ꯃꯃꯥꯡꯗ ꯍꯥꯏꯔꯣ ꯆꯥ ꯂꯥꯏ ꯀꯩꯀꯥ ꯆꯥꯔ ꯂꯥꯏꯔ ꯌꯥꯝꯅ ꯏꯔꯥꯡꯁꯤ ꯇꯧꯋꯦ ꯍꯥꯟꯅꯗꯒꯤ ꯁꯥꯔꯣꯏꯅ ꯍꯧꯖꯤꯛ ꯃꯐꯝꯁꯤꯗꯩꯁꯤꯗ ꯗꯤꯄ꯭ꯂꯣꯏ ꯇꯧꯕꯤꯔꯝꯃꯗꯤ ꯆꯥꯝꯗꯅꯤꯗꯪ ꯑꯗꯨꯁꯨ ꯊꯣꯛꯑꯣꯏꯗꯕꯅꯤ ꯍꯧꯖꯤꯛꯀꯤ ꯊꯣꯛꯏꯕ ꯀꯩꯅꯣ ꯕꯣꯔꯣꯕꯦꯒꯥꯗ ꯍꯧꯖꯤꯛ ꯃꯩꯇꯩ ꯐꯥꯔꯒ ꯍꯧꯖꯤꯛ ꯀꯔꯤꯝ ꯈꯪꯗ꯭ꯔꯤꯅ ꯀꯔꯤꯝ ꯈꯪꯗ꯭ꯔꯤ ꯃꯣꯏꯒꯤ ꯀꯥꯏꯗ ꯂꯩꯒꯦ ꯈꯣꯠꯀꯦ ꯍꯥꯏꯁꯦ ꯑꯗꯨꯒꯤ ꯃꯃꯥꯡꯗꯩ ꯁꯥꯔꯅ ꯃꯌꯥꯝ ꯂꯧꯈꯠꯄꯤꯕ ꯁꯥꯗꯤ ꯑꯩꯈꯣꯏ ꯃꯌꯥꯝꯅ ꯂꯣꯀꯦꯜ ꯑꯦꯝꯑꯦꯜꯑꯦꯅ ꯑꯩꯈꯣꯏ ꯏꯄꯥ ꯑꯃ ꯃꯌꯥꯝꯒꯤ ꯑꯩꯈꯣꯏꯒꯤ ꯋꯥꯀꯠꯐꯝꯅꯦ ꯑꯗꯣ ꯁꯥꯒꯤꯁꯨ ꯇꯧꯐꯝ ꯊꯣꯛꯄ ꯈꯇꯪꯗꯤ ꯇꯧꯕꯤꯌꯨ ꯍꯥꯏꯕ ꯁꯥ ꯑꯩ ꯀꯩ ꯇꯧꯗꯕ ꯂꯩꯒꯅꯤ ꯗꯤꯁꯤꯗꯁꯨ ꯋꯥꯔꯤ ꯁꯥꯔꯦ ꯑꯦꯁꯄꯤꯗꯁꯨ ꯋꯥꯔꯤ ꯁꯥꯔꯦ ꯆꯤꯐ ꯃꯤꯅꯤꯁꯇꯔꯁꯨ ꯍꯥꯏꯔꯦ ꯑꯩꯅ ꯍꯥꯏꯕꯗ ꯆꯠꯄ ꯌꯥꯕꯗꯤ ꯂꯩꯇꯦꯗꯅ ꯑꯩꯗꯤ ꯃꯈꯣꯏꯗ ꯁꯔꯀꯥꯔꯒꯤ ꯑꯆꯧ ꯑꯁꯪꯁꯤꯡꯅ ꯍꯥꯏꯕ ꯅꯠꯇ꯭ꯔꯗꯤ ꯑꯩ ꯂꯩꯇꯦꯗꯅ ꯃꯣꯏꯅ ꯍꯥꯏꯔꯤꯕ ꯑꯗꯣ ꯁꯥꯒꯤ ꯃꯣꯏ ꯇꯧꯁꯤ ꯁꯥ ꯀꯔꯤ ꯀꯦꯝꯗ ꯂꯩꯕꯅꯤ ꯁꯦꯂꯤꯅꯤ ꯀꯦꯝꯗ ꯂꯩꯕ ꯂꯩ ꯑꯗꯒꯤ ꯂꯩꯍꯧꯔꯤꯕ ꯁꯥꯔ ꯄꯨꯂꯤꯁ ꯃꯅꯨꯡꯗ ꯃꯌꯥꯝꯗ ꯁꯥꯟꯅꯗꯅ ꯀꯦꯝꯗ ꯂꯩꯕ ꯑꯩ ꯉꯔꯥꯡ ꯗꯤꯜꯂꯤꯗꯒꯤ ꯂꯥꯛꯏꯅꯦꯕꯀꯣ ꯂꯥꯛꯄꯗ ꯀꯔꯤ ꯇꯧꯕ ꯌꯥꯕ ꯃꯌꯥꯝ ꯇꯥꯟꯅꯔꯒ ꯍꯧꯖꯤꯛ ꯑꯦꯁꯄꯤꯒꯤꯁꯤꯗ ꯐꯝꯗꯣꯔꯤꯃꯦꯕꯀꯣ ꯐꯝꯃꯒ ꯑꯇꯩꯁꯨ ꯂꯥꯏꯟ ꯈꯔ ꯁꯤꯟꯗꯣꯔꯤꯃꯦꯕ ꯑꯗꯨꯒꯤ ꯂꯥꯛꯄꯅꯤ ꯑꯗꯣ ꯃꯅꯨꯡꯗꯒꯤ ꯁꯨꯝ ꯁꯥ ꯄꯨꯊꯣꯛꯄꯤꯗ꯭ꯔꯒꯗꯤ ꯍꯧꯖꯤꯛ ꯑꯗꯨꯒꯤꯁꯨ ꯋꯥꯔꯤ ꯁꯥꯗꯣꯔꯤꯃꯤ ꯑꯗꯨꯒꯤ ꯋꯥꯔꯤ ꯁꯥ ꯑꯩ ꯈꯛꯇꯅ ꯂꯣꯏꯅ ꯉꯝꯕ ꯅꯠꯇꯦ ꯑꯁꯣꯝꯗꯁꯨ ꯁꯤꯒꯤ ꯖꯤꯔꯤꯕꯥꯝꯒꯤ ꯗꯥꯏꯠꯇꯁꯦ ꯑꯩꯉꯣꯟꯗ ꯄꯤꯕ ꯅꯠꯇꯦ ꯃꯣꯏꯁꯨ ꯋꯥꯔꯧꯕ ꯌꯥꯏꯀꯣ ꯑꯁꯦꯡꯕꯅꯤ ꯑꯩꯅ ꯍꯥꯏꯔꯤꯁꯦ ꯑꯔꯥꯟꯕ ꯁꯤ ꯔꯦꯀꯣꯔꯗꯤꯡ ꯇꯧꯁꯨꯅꯨ ꯇꯧꯔꯣ ꯀꯩꯁꯨ ꯀꯥꯏꯗꯦ ꯑꯩꯉꯣꯟꯗ ꯑꯣꯊꯣꯔꯥꯏꯖ ꯀꯔꯤꯁꯨ ꯄꯤꯕ ꯂꯩꯇꯦ ꯉꯁꯤ ꯐꯥꯎꯕꯗ ꯖꯤꯔꯤꯕꯥꯝꯗ ꯁꯤ ꯏꯔꯥꯡ ꯂꯩꯔꯦꯅ ꯆꯤꯐ ꯃꯤꯅꯤꯁꯇꯔꯅ ꯉꯁꯤ ꯐꯥꯎꯕ ꯁꯤ ꯆꯠꯂꯣ ꯍꯥꯏꯕ ꯂꯩꯇꯦꯕ ꯑꯩ ꯂꯥꯛꯏꯁꯦ ꯑꯩ ꯄꯔꯁꯣꯅꯦꯜꯗ ꯂꯥꯛꯄꯅꯤ ꯉꯁꯤꯁꯨ ꯑꯩ ꯄꯔꯁꯣꯅꯦꯜ ꯂꯥꯛꯄꯅꯤ ꯀꯣ ꯑꯁꯣꯝꯗꯒꯤ ꯂꯥꯛꯏꯁꯦ ꯑꯩꯈꯣꯏꯒꯤ ꯌꯥꯏꯃꯒꯨꯝꯕ ꯁꯥꯟꯇꯤꯒꯨꯝꯕ ꯇꯥ ꯁꯔꯠꯒꯨꯝꯕꯗ ꯄꯤꯕꯅꯤ ꯑꯩꯉꯣꯟꯗ ꯀꯩꯁꯨ ꯄꯤꯕ ꯂꯩꯇꯦ ꯉꯁꯤ ꯐꯥꯎꯕꯗ ꯅꯪ ꯆꯠꯂꯣ ꯍꯥꯏꯕꯗꯤ ꯋꯥ ꯑꯃ ꯍꯥꯏꯗꯦ ꯑꯩ ꯊꯃꯣꯏꯁꯨ ꯅꯨꯡꯉꯥꯏꯇꯕꯅꯤ ꯑꯩꯒꯤ ꯄ꯭ꯔꯖꯥꯒꯤ ꯋꯥ ꯉꯥꯡꯕꯗ ꯑꯩꯗꯤ ꯑꯦꯝꯑꯦꯜꯑꯦꯅꯤ ꯑꯩꯒꯤ ꯋꯥꯍꯩꯁꯤꯡꯅ ꯀꯩꯁꯨ ꯆꯠꯄ ꯅꯠꯇꯦ ꯑꯩ ꯍꯥꯏꯕꯗ ꯄꯤꯌꯣꯟ ꯑꯃ ꯆꯠꯀꯗꯕ ꯅꯠꯇꯦ ꯀꯣ ꯆꯤꯐ ꯃꯤꯅꯤꯁꯇꯔꯁꯤꯅ ꯅꯠꯇ꯭ꯔꯒ ꯑꯇꯣꯞꯄ ꯒꯚꯔꯟꯃꯦꯟꯠꯀꯤ ꯍꯥꯏꯌꯔ ꯑꯣꯊꯣꯔꯤꯇꯤ ꯑꯃꯅ ꯅꯪ ꯆꯠꯂꯣ ꯅꯪ ꯁꯤꯔꯁꯨ ꯁꯤꯜꯂꯣ ꯅꯪ ꯃꯐꯝ ꯑꯅꯤꯃꯛꯇ ꯆꯠꯄ ꯉꯝꯕ ꯃꯤꯅꯤ ꯆꯠꯂꯣ ꯍꯥꯏꯕ ꯉꯁꯤꯐꯥꯎ ꯍꯥꯏꯗꯦ ꯅꯍꯥꯟꯁꯨ ꯅꯣꯏ ꯀꯦꯝꯇ ꯂꯥꯛꯄꯗꯅꯤ ꯍꯥꯏꯗ꯭ꯔꯣ ꯍꯥꯏꯗꯅ ꯑꯩ ꯊꯃꯣꯏ ꯅꯨꯡꯉꯥꯏꯇꯕꯅꯦ ꯃꯔꯝꯗꯤ ꯑꯩꯒꯤ ꯁꯛꯇꯤꯁꯦ ꯁꯝꯅ ꯍꯥꯏꯔꯕꯗ ꯍꯧꯖꯤꯛ ꯗꯤꯁꯤꯅ ꯑꯩꯅ ꯍꯥꯏꯕꯗ ꯑꯁꯣꯝꯗꯒꯤ ꯍꯥꯏꯒꯗꯕ ꯃꯤꯁꯤꯡꯅ ꯁꯨꯃꯥꯏꯅ ꯑꯩꯈꯣꯏꯒꯤ ꯑꯣꯊꯣꯔꯤꯇꯤꯅ ꯑꯩꯕꯨ ꯊꯥꯔꯦ ꯍꯥꯏꯔꯒꯗꯤ ꯗꯤꯁꯤꯁꯨ ꯊꯥꯒꯅꯤ ꯑꯩ ꯈꯛꯇꯅ ꯍꯥꯏꯕꯗꯗꯤ ꯑꯩꯒꯤ ꯋꯥ ꯂꯧꯗꯦ ꯉꯁꯤ ꯐꯥꯎꯕꯗ ꯂꯧꯗꯕꯅꯦ ꯏꯃꯥ ꯏꯕꯦꯟ ꯃꯌꯥꯝꯅꯅꯦ ꯏꯟꯀ꯭ꯋꯥꯏꯔꯤ ꯇꯧꯔꯒ ꯌꯦꯡꯕꯤꯌꯣ ꯖꯤꯔꯤꯒꯤꯗꯤ ꯑꯩ ꯃꯇꯣꯝꯇꯅꯤ ꯑꯩ ꯂꯩꯔꯤꯁꯦ ꯑꯩ ꯌꯥꯝ ꯊꯣꯔꯒ ꯂꯩꯕꯅꯤ ꯄ꯭ꯔꯖꯥꯅ ꯊꯥꯒꯠꯄꯒꯤ ꯏꯀꯥꯏ ꯈꯪꯗꯅ ꯂꯩꯕ ꯋꯥꯅꯤ ꯑꯩ ꯇꯁꯦꯡꯅ ꯑꯩ ꯀꯔꯤꯁꯨ ꯌꯥꯎꯗꯦ ꯑꯗꯨ ꯇꯧꯕꯒꯤ ꯅꯠꯇ꯭ꯔ ꯑꯩ ꯂꯥꯛꯏꯁꯤ ꯅꯠꯇ꯭ꯔꯒ ꯑꯩ ꯂꯥꯛꯐꯝ ꯑꯩ ꯂꯥꯎꯋꯦꯕ ꯑꯩ ꯇꯁꯦꯡꯅ ꯑꯉꯥꯡꯁꯤꯡꯒꯤ ꯐꯣꯇꯣ ꯌꯦꯡꯕꯗ ꯇꯨꯝꯕ ꯉꯝꯗꯕꯅꯤ ꯑꯩ ꯅꯣꯏ ꯊꯥꯖꯔꯣꯏ ꯃꯤꯠꯇꯒꯤ ꯄꯤ ꯇꯥꯕꯅꯤ ꯏꯁꯥ ꯑꯩꯁꯨ ꯏꯆꯥ ꯏꯁꯨ ꯂꯩꯕ ꯃꯤꯅꯤ ꯑꯩꯒꯤ ꯊꯃꯣꯏ ꯄꯥꯜꯂꯦ ꯑꯩ ꯃꯤꯒꯤ ꯃꯌꯥꯝꯁꯤꯒꯤ ꯅꯨꯡꯉꯥꯏꯇꯕ ꯄꯥꯎꯁꯦ ꯂꯣꯏ ꯇꯥꯔꯤ ꯑꯩ ꯗꯔꯀꯥꯔ ꯇꯥꯔꯦ ꯑꯩ ꯕꯦꯛꯒ꯭ꯔꯥꯎꯟ ꯆꯪ ꯑꯩ ꯗꯤꯁꯤꯗꯁꯨ ꯉꯔꯥꯡ ꯋꯥꯔꯤ ꯁꯥꯔꯦ ꯑꯩ ꯆꯠꯀꯦ